ꯏꯗ ꯁꯨꯝꯍꯪꯒꯁꯨ ꯃꯇꯥꯡ ꯌꯥꯝ ꯆꯥꯗꯕꯗꯣ ꯍꯧꯖꯤꯛꯁꯤꯗ ꯀꯥꯔ ꯑꯉꯥꯡꯕ ꯑꯃ ꯂꯥꯛꯀꯅꯤ ꯈꯥꯝꯃꯒ ꯆꯦꯛ ꯇꯧ ꯀꯩꯅꯣ ꯑꯩꯈꯣꯏ ꯄꯨꯂꯤꯁꯁꯨ ꯅꯠꯇꯅ ꯀꯃꯥꯏꯅ ꯆꯦꯛ ꯇꯧꯗꯣꯏꯅꯣ ꯃꯍꯪꯁꯤꯗꯤ ꯄꯨꯂꯤꯁ ꯅꯠꯇ꯭ꯔꯗꯤ ꯆꯦꯛ ꯇꯧꯕ ꯌꯥꯗꯕ꯭ꯔꯣ ꯈꯥꯝꯃꯣꯗꯤ ꯈꯥꯝꯃꯣꯗꯅ ꯕꯪꯒ꯭ꯂꯥꯗꯦꯁꯇꯒꯤ ꯄꯣꯠꯅꯤ ꯑꯗꯣ ꯑꯩꯈꯣꯏꯒꯤ ꯑꯣꯏꯔꯗꯧꯅꯤ ꯑꯗꯨꯒ ꯉꯥꯃꯨ ꯅꯪꯅ ꯃꯥꯡꯗ ꯊꯧꯔꯣ ꯑꯩꯈꯣꯏꯅ ꯏꯟꯅꯔꯛꯑꯒꯦ ओके ꯄꯣꯠꯄꯨ ꯀꯗꯥꯏꯅꯣ ꯍꯣꯏ ꯂꯥꯛꯑꯅꯤ ꯊꯧꯈꯤꯕ ꯀꯨꯏꯔꯦ ꯍꯥꯏꯕꯅꯤ ꯁꯥꯔ ꯑꯩꯈꯣꯏꯕꯨ ꯈꯥꯝꯃꯤꯁꯤ ꯀꯩꯒꯤꯅꯣ ꯚꯦꯟꯁꯦ ꯑꯩꯅ ꯁꯤꯁ ꯇꯧꯔꯝꯅꯤ ꯄꯣꯠ ꯌꯥꯎꯕꯒꯤ ꯑꯩꯈꯣꯏ ꯀꯁꯇꯝꯒꯤꯅꯤ ꯁꯣꯝꯅ ꯍꯥꯏꯔꯤꯁꯤ ꯑꯥꯏꯟꯅ ꯌꯥꯗꯕ ꯄꯣꯠ ꯌꯥꯎꯔꯦ ꯁꯤꯅꯤꯅꯦ ꯑꯩ ꯀꯌꯥꯅꯣ ꯇꯧꯖꯔꯝꯃꯒꯦ ꯑꯩꯈꯣꯏ ꯄꯥꯕꯨꯡ ꯑꯃꯒꯤꯅꯤ ꯁꯣꯝ ꯀꯅꯥꯅꯣ ꯄꯣꯠꯁꯦ ꯄꯨꯕ ꯌꯥꯔꯣꯏ ꯃꯄꯨ ꯊꯥꯔꯣ ꯂꯩꯉꯣꯏꯅꯤꯅꯦ ꯁꯤ ꯀꯅꯥꯏ ꯄꯣꯠꯅꯣ ꯈꯪꯉꯕꯣ ꯈꯪꯉꯤ ꯌꯥꯝ ꯃꯨꯟꯅ ꯈꯪꯉꯤ ꯌꯥꯔꯣꯏꯗꯤ ꯌꯥꯔꯣꯏ ꯑꯦ ꯃꯅꯤ ꯚꯦꯟꯗꯣ ꯊꯧꯔꯣ ꯑꯦ ꯆꯠꯁꯤꯂꯣ यारेको अदुदी लोसल्लजिको लोसल्लजी मैम ओह से सी हयिंग युमदा फजना फार लाओको को से Hey, असी थाजा कइनो लाओ लाओ नंसिदा कइ मी अंगांग मवांग सिदा कइनो उनी मो सनु यारे अंगां संग सिगिदि साले लोइसलेको लाओ यारे थाजा नंजे नोम नोम कइनो तोक्सलेको मी अंगांग ngai ममांग तुसन तो ओमसिदा nang ina pung kaya da unase hageba nate som nei jana tak lai du kai gino ba angang sing sina dalai chil sel kya pige ha adu sel doi pige ai ga bari sas nang haidubo angang sing sigi mama pa da bai tamgradi nang angang sing lai tak baga ai ga bari sana baga kana ne lu ga as adu budi nang ga wai sana bana hen da di kaino nang ga wari sana badi sel pangdi dana oh adu er di nang ibani pung ma bari sana da nang sel kya law ne ha lao ai pige lao ai pige lao